ꯄꯥꯎꯆꯦꯗ ꯌꯨꯝꯐꯝ ꯑꯣꯏꯕ ꯃꯔꯨꯑꯣꯏꯕ ꯄꯥꯎ ꯈꯔ ꯑꯞꯗꯦꯠ ꯇꯧꯖꯔꯤ꯫ ꯑꯣꯂꯦꯝꯄꯤꯛꯇ ꯏꯟꯗꯤꯌꯥꯒꯤ ꯅꯨꯄꯤ ꯍꯣꯀꯤ ꯇꯤꯝꯗ ꯁꯔꯨꯛ ꯌꯥꯈꯤꯕꯤ ꯁꯨꯁꯤꯂꯥꯗ ꯆꯥꯅꯕ ꯊꯕꯛ ꯑꯃ ꯄꯤꯔꯒꯅꯤ ꯍꯥꯏꯅ ꯆꯤꯐ ꯃꯤꯅꯤꯁꯇꯔꯅ ꯐꯣꯡꯗꯣꯛꯈ꯭ꯔꯦ꯫ ꯖꯄꯥꯟꯅ ꯌꯨꯝꯕꯨ ꯑꯣꯏꯗꯨꯅ ꯆꯠꯊꯔꯤꯕ ꯇꯣꯀꯤꯌꯣ ꯑꯣꯂꯦꯝꯄꯤꯛ ꯒꯦꯝꯁ 2020ꯗ ꯏꯟꯗꯤꯌꯥꯒꯤ ꯅꯨꯄꯤ ꯍꯣꯀꯤ ꯇꯤꯝꯗ ꯁꯔꯨꯛ ꯌꯥꯔꯤꯕꯤ ꯃꯅꯤꯄꯨꯔꯒꯤ ꯁꯥꯟꯅꯔꯣꯏ ꯍꯧꯖꯤꯛ ꯗꯤꯜꯂꯤꯗ ꯂꯩꯔꯤꯕ ꯁꯨꯁꯤꯂꯥ ꯄꯨꯈ꯭ꯔꯝꯕꯝꯒ ꯉꯁꯤ ꯃꯅꯤꯄꯨꯔꯒꯤ ꯆꯤꯐ ꯃꯤꯅꯤꯁꯇꯔ ꯑꯦꯟ ꯕꯤꯔꯦꯟꯒꯤ ꯚꯤꯗꯤꯑꯣ ꯀꯣꯂꯤꯡꯒꯤ ꯈꯨꯠꯊꯥꯡꯗ ꯋꯥꯔꯤ ꯁꯥꯟꯅꯈ꯭ꯔꯦ꯫ ꯂꯣꯏꯅꯅ ꯆꯤꯐ ꯃꯤꯅꯤꯁꯇꯔꯒꯤ ꯃꯥꯏꯀꯩꯗꯒꯤ ꯁꯨꯁꯤꯂꯥ ꯆꯅꯨꯒ ꯆꯥꯅꯕ ꯒꯚꯔꯟꯃꯦꯟꯠꯀꯤ ꯊꯕꯛ ꯑꯃ ꯄꯤꯔꯒꯅꯤ꯫ ꯃꯅꯤꯄꯨꯔꯗ ꯍꯣꯀꯤ ꯃꯁꯥꯟꯅ ꯍꯦꯟꯅ ꯆꯥꯎꯈꯠꯅꯅꯕ ꯂꯩꯉꯥꯛꯅ ꯂꯧꯕ ꯌꯥꯕ ꯊꯧꯗꯥꯡ ꯂꯧꯔꯒꯅꯤ ꯍꯥꯏꯅ ꯐꯣꯡꯗꯣꯛꯈ꯭ꯔꯦ꯫ ꯋꯥꯔꯤ ꯁꯥꯟꯅꯕ ꯑꯗꯨꯗ ꯆꯤꯐ ꯃꯤꯅꯤꯁꯇꯔ ꯑꯦꯟ ꯕꯤꯔꯦꯟꯒꯤ ꯃꯥꯏꯀꯩꯗꯒꯤ ꯁꯨꯁꯤꯂꯥꯒꯤ ꯃꯐꯝꯗ ꯐꯣꯡꯗꯣꯛꯈꯤꯕꯗꯤ, ꯉꯁꯤ ꯏꯟꯗꯤꯌꯥꯒꯤ ꯇꯤꯝꯒ ꯁꯥꯟꯅꯕꯗ 4-3ꯗ ꯏꯟꯗꯤꯌꯥꯅ ꯒ꯭ꯔꯦꯠ ꯕ꯭ꯔꯤꯇꯦꯟꯒꯤ ꯃꯈꯨꯠꯇ ꯃꯥꯏꯊꯤꯔꯕꯁꯨ ꯏꯟꯗꯤꯌꯥ ꯇꯤꯝꯅ ꯑꯗꯨꯛꯀꯤ ꯃꯇꯤꯛ ꯌꯥꯝꯅ ꯆꯦꯛꯁꯤꯟꯅ ꯑꯃꯗꯤ ꯄꯔꯐꯣꯔꯃꯦꯟꯁ ꯐꯖꯅ ꯁꯥꯟꯅꯈꯤ꯫ ꯃꯦꯆ ꯑꯗꯨ ꯄꯣꯕ ꯀꯧꯕ ꯌꯥꯗꯦ, ꯃꯥꯏꯊꯤꯔꯕꯁꯨ ꯏꯟꯗꯤꯌꯥꯒꯤ ꯅꯨꯄꯤ ꯍꯣꯀꯤ ꯇꯤꯝ ꯑꯗꯨꯕꯨ ꯚꯥꯔꯠꯀꯤ ꯃꯤꯌꯥꯝꯅ ꯑꯗꯨꯛꯀꯤ ꯃꯇꯤꯛ ꯊꯥꯒꯠꯅꯈꯤ꯫ ꯆꯍꯤ 41ꯒꯤ ꯃꯇꯨꯡꯗ ꯚꯥꯔꯠꯀꯤ ꯅꯨꯄꯥ ꯇꯤꯝꯅ ꯑꯣꯂꯦꯝꯄꯤꯛꯇ ꯃꯦꯗꯜ ꯂꯧꯔꯛꯄ ꯑꯃꯁꯨꯡ ꯅꯨꯄꯤ ꯇꯤꯝꯅ ꯅꯤꯡꯊꯤꯅ ꯁꯥꯟꯅꯗꯨꯅ ꯏꯟꯗꯤꯌꯥꯒꯤ ꯃꯥꯏ ꯄꯨꯔꯛꯄ ꯑꯁꯤꯗ ꯄ꯭ꯔꯥꯏꯝ ꯃꯤꯅꯤꯁꯇꯔꯅ ꯑꯗꯨꯛꯀꯤ ꯃꯇꯤꯛ ꯅꯨꯡꯉꯥꯏꯕ ꯐꯣꯡꯗꯣꯛꯈꯤ ꯍꯥꯏꯈꯤ꯫ ꯆꯤꯐ ꯃꯤꯅꯤꯁꯇꯔꯅ ꯁꯨꯁꯤꯂꯥꯒꯤ ꯀꯔꯤ ꯑꯄꯥꯝꯕ ꯂꯩ ꯍꯥꯏꯅ ꯍꯪꯈꯤꯕꯗ, ꯁꯨꯁꯤꯂꯥꯅ ꯄꯥꯎꯈꯨꯝ ꯄꯤꯈꯤꯕꯗꯤ, ꯍꯣꯀꯤ ꯃꯁꯥꯟꯅ ꯑꯁꯤ ꯌꯥꯝꯅ ꯆꯥꯎꯈꯠꯂꯕꯅꯤꯅ ꯁꯦꯝꯒꯠꯅꯤꯡꯉꯤ꯫ ꯃꯅꯤꯄꯨꯔꯗ ꯂꯩꯔꯤꯕ ꯅꯨꯄꯥ ꯑꯃꯁꯨꯡ ꯅꯨꯄꯤ ꯍꯣꯀꯤ ꯁꯥꯟꯅꯔꯣꯏꯁꯤꯡ ꯑꯋꯥꯡꯕ ꯊꯥꯛꯇ ꯁꯦꯝꯒꯠꯅꯤꯡꯉꯤ꯫ ꯅꯤꯡꯊꯤꯅ ꯁꯦꯝꯒꯠꯄꯤꯗꯕꯗꯒꯤ ꯃꯇꯝ ꯃꯇꯝꯒꯤ ꯏꯟꯗꯤꯌꯥꯒꯤ ꯇꯤꯝꯗ ꯌꯥꯎꯕ ꯐꯥꯎꯕꯗ ꯁꯦꯂꯦꯛꯁꯟ ꯐꯪꯗꯕꯒꯤ ꯅꯨꯡꯉꯥꯏꯇꯕ ꯀꯌꯥ ꯂꯩ꯫ ꯃꯗꯨꯅ ꯍꯣꯀꯤ ꯃꯁꯥꯟꯅ ꯑꯁꯤ ꯆꯥꯎꯈꯠꯅꯅꯕ ꯂꯩꯉꯥꯛꯅ ꯄꯥꯏꯈꯠꯄꯤꯌꯨ ꯍꯥꯏꯅ ꯐꯣꯡꯗꯣꯛꯈꯤ꯫ ꯁꯨꯁꯤꯂꯥꯒꯤ ꯄꯥꯎꯈꯨꯝ ꯑꯁꯤ ꯄꯤꯔꯗꯨꯅ ꯆꯤꯐ ꯃꯤꯅꯤꯁꯇꯔꯅ ꯐꯣꯡꯗꯣꯛꯈꯤꯕꯗꯤ, ꯃꯅꯤꯄꯨꯔꯒꯤ ꯗꯤꯁꯇ꯭ꯔꯤꯛ ꯈꯨꯗꯤꯡꯃꯛꯇ ꯁ꯭ꯄꯣꯔꯠꯁ ꯇꯔꯐ ꯁꯦꯝꯒꯠꯂꯒꯅꯤ, ꯑꯗꯨꯒ ꯂꯩꯀꯥꯏ ꯂꯩꯀꯥꯏ ꯈꯨꯗꯤꯡꯗꯁꯨ ꯍꯣꯀꯤ ꯁꯥꯟꯅꯕ ꯐꯤꯜꯗ ꯀꯌꯥ ꯁꯦꯝꯒꯠꯀꯅꯤ ꯍꯥꯏꯈꯤ꯫ ꯁꯨꯁꯤꯂꯥꯅ ꯆꯤꯐ ꯃꯤꯅꯤꯁꯇꯔꯒꯤ ꯃꯐꯝꯗ ꯊꯝꯈꯤꯕꯗꯤ, ꯃꯍꯥꯛ ꯍꯧꯖꯤꯛ ꯕꯣꯝꯕꯦ ꯁꯦꯟꯇ꯭ꯔꯦꯜ ꯔꯦꯜꯋꯦꯗ ꯆꯤꯐ ꯇꯤꯀꯦꯠ ꯏꯟꯁꯄꯦꯛꯇꯔ ꯑꯣꯏꯅ ꯊꯕꯛ ꯇꯧꯏ꯫ ꯃꯍꯥꯛꯇ ꯅꯠꯇꯅ ꯍꯣꯀꯤ ꯃꯁꯥꯟꯅꯗ ꯃꯃꯤꯡ ꯂꯩꯔꯕ ꯆꯤꯡꯂꯦꯟꯁꯅꯥ ꯀꯣꯊꯥꯖꯤꯠꯁꯨ ꯃꯄꯥꯟꯗ ꯊꯕꯛ ꯇꯧꯗꯨꯅ ꯂꯩꯔꯦ꯫ ꯃꯈꯣꯏ ꯄꯨꯝꯅꯃꯛ ꯃꯅꯤꯄꯨꯔꯗ ꯄꯨꯟꯅ ꯊꯕꯛ ꯇꯧꯃꯤꯟꯅꯔꯕꯗꯤ ꯍꯣꯀꯤ ꯃꯁꯥꯟꯅ ꯑꯁꯤ ꯆꯥꯎꯈꯠꯅꯅꯕ ꯍꯣꯠꯅꯕꯗ ꯑꯗꯨꯛꯀꯤ ꯃꯇꯤꯛ ꯈꯨꯗꯣꯡ ꯆꯥꯒꯅꯤ꯫ ꯃꯗꯨꯗ ꯆꯤꯐ ꯃꯤꯅꯤꯁꯇꯔꯅ ꯃꯅꯤꯄꯨꯔꯗ ꯁꯨꯁꯤꯂꯥꯒꯤ ꯆꯥꯅꯕ ꯊꯕꯛ ꯑꯃ ꯄꯤꯒꯗꯕꯅꯤꯅ ꯃꯅꯤꯄꯨꯔꯗ ꯂꯩꯗꯨꯅ ꯍꯣꯀꯤ ꯃꯁꯥꯟꯅ ꯌꯣꯛꯈꯠꯅꯅꯕ ꯍꯣꯠꯅꯕꯤꯔꯨ ꯊꯝꯈꯤ꯫ ꯃꯗꯨꯗ ꯁꯨꯁꯤꯂꯥꯅ ꯍꯔꯥꯎ ꯇꯔꯥꯝꯅ ꯐꯣꯡꯗꯣꯛꯂꯗꯨꯅ ꯃꯍꯥꯛꯅ ꯃꯅꯤꯄꯨꯔꯗ ꯂꯥꯛꯅꯤꯡꯏ, ꯍꯣꯀꯤ ꯃꯁꯥꯟꯅ ꯄꯥꯝꯖꯕ ꯑꯉꯥꯡ ꯀꯌꯥ ꯑꯃ ꯁꯦꯝꯒꯠꯇꯨꯅ ꯃꯅꯤꯄꯨꯔꯕꯨ ꯃꯥꯂꯦꯝꯒꯤ ꯂꯩꯕꯥꯛꯁꯤꯡꯗ ꯁꯥꯟꯅꯕꯗ ꯃꯁꯛ ꯇꯥꯛꯄ ꯄꯥꯝꯃꯤ ꯍꯥꯏꯅꯁꯨ ꯐꯣꯡꯗꯣꯛꯈꯤ꯫ ꯆꯤꯐ ꯃꯤꯅꯤꯁꯇꯔꯅ ꯁꯨꯁꯤꯂꯥꯒꯤ ꯃꯐꯝꯗ ꯐꯣꯡꯗꯣꯛꯈꯤꯕꯗꯤ, ꯉꯁꯤꯃꯨꯛ ꯃꯅꯤꯄꯨꯔ ꯆꯤꯐ ꯁꯦꯀ꯭ꯔꯦꯇꯔꯤꯒ ꯐꯝꯃꯤꯟꯅꯗꯨꯅ ꯁꯨꯁꯤꯂꯥꯕꯨ ꯁ꯭ꯄꯣꯔꯠꯁ ꯗꯤꯄꯥꯔꯠꯃꯦꯟꯠꯇ ꯆꯥꯅꯕ ꯊꯕꯛ ꯑꯃ ꯄꯤꯅꯅꯕ ꯍꯣꯠꯅꯔꯒꯅꯤ꯫ ꯃꯅꯤꯄꯨꯔꯒꯤ ꯃꯄꯥꯟꯗ ꯊꯕꯛ ꯇꯧꯗꯨꯅ ꯂꯩꯔꯤꯕ ꯆꯤꯡꯂꯦꯟ ꯁꯅꯥ ꯀꯣꯊꯥꯖꯤꯠꯅꯆꯤꯡꯕꯁꯨ ꯃꯅꯤꯄꯨꯔꯗ ꯁ꯭ꯄꯣꯔꯠꯁ ꯗꯤꯄꯥꯔꯠꯃꯦꯟꯗ ꯆꯥꯟꯅꯕ ꯄꯣꯁ ꯁꯦꯝꯒꯠꯇꯨꯅ ꯄꯨꯟꯅ ꯊꯕꯛ ꯇꯧꯕ ꯌꯥꯅꯅꯕ ꯍꯣꯠꯅꯒꯅꯤ꯫ ꯅꯥꯀꯜ ꯑꯃꯔꯣꯝꯗ ꯃꯤꯖꯣꯔꯥꯝꯒꯤ ꯍꯣꯀꯤ ꯁꯥꯟꯅꯔꯣꯏ ꯂꯥꯜꯔꯦꯝꯁꯤꯌꯥꯃꯤꯗ ꯆꯥꯟꯅꯕ ꯊꯕꯛ ꯑꯃꯗꯤ ꯂꯨꯄꯥ ꯂꯥꯈ 20 ꯀꯦꯁ ꯑꯦꯋꯥꯔꯗ ꯄꯤꯒꯅꯤ ꯍꯥꯏꯅ ꯂꯥꯎꯊꯣꯛꯈ꯭ꯔꯦ꯫ ꯍꯧꯖꯤꯛ ꯆꯠꯊꯔꯤꯕ ꯇꯣꯀꯤꯌꯣ ꯁꯝꯃꯔ ꯑꯣꯂꯦꯝꯄꯤꯛ ꯒꯦꯝꯁ 2020ꯗ ꯉꯁꯤ ꯑꯌꯨꯛ ꯄꯨꯡ 7ꯇ ꯏꯟꯗꯤꯌꯥꯒꯤ ꯅꯨꯄꯤ ꯍꯣꯀꯤ ꯇꯤꯝ ꯑꯃꯗꯤ ꯒ꯭ꯔꯦꯠ ꯕ꯭ꯔꯤꯇꯦꯟꯒ ꯕ꯭ꯔꯣꯟꯖ ꯃꯦꯗꯜ ꯃꯦꯆ ꯁꯥꯟꯅꯕꯗ ꯒ꯭ꯔꯦꯠ ꯕ꯭ꯔꯤꯇꯦꯟꯒꯤ ꯃꯈꯨꯠꯇ 4-3ꯗ ꯃꯥꯏꯊꯤꯕ ꯏꯟꯗꯤꯌꯥ ꯃꯥꯏꯊꯤꯍꯧꯔꯦ꯫ ꯏꯟꯗꯤꯌꯥꯒꯤ ꯅꯨꯄꯤ ꯍꯣꯀꯤ ꯇꯤꯝ ꯑꯁꯤꯗ ꯃꯤꯖꯣꯔꯥꯝꯗꯒꯤ ꯁꯔꯨꯛ ꯌꯥꯈꯤꯕ ꯍꯣꯀꯤ ꯁꯥꯟꯅꯔꯣꯏ ꯂꯥꯜꯔꯦꯝꯁꯤꯌꯥꯃꯤꯒꯤ ꯑꯣꯏꯅꯗꯤ ꯃꯤꯖꯣꯔꯥꯝ ꯒꯚꯔꯟꯃꯦꯟꯠꯅ ꯂꯨꯄꯥ ꯂꯥꯈ 20ꯒꯤ ꯀꯦꯁ ꯑꯦꯋꯥꯔꯗ ꯄꯤꯔꯒꯅꯤ ꯍꯥꯏꯅ ꯉꯁꯤ ꯃꯤꯖꯣꯔꯥꯝ ꯂꯩꯉꯥꯛꯅ ꯂꯥꯎꯊꯣꯛꯈ꯭ꯔꯦ꯫ ꯃꯗꯨꯗ ꯅꯠꯇꯅ ꯃꯁꯥꯒꯤ ꯁꯤꯟꯐꯝꯒ ꯆꯥꯟꯅꯕ ꯒꯚꯔꯟꯃꯦꯟꯠꯀꯤ ꯊꯕꯛ ꯑꯃ ꯄꯤꯕꯗ ꯅꯠꯇꯅ ꯁꯥꯟꯅꯔꯣꯏ ꯑꯁꯤꯒꯤ ꯍꯣꯝ ꯇꯥꯎꯟꯗ ꯌꯨꯝ ꯁꯥꯐꯝ ꯂꯝ ꯑꯃꯁꯨ ꯄꯤꯔꯒꯅꯤ ꯍꯥꯏꯔꯤ꯫ ꯃꯁꯤꯗ ꯅꯠꯇꯅ ꯃꯤꯖꯣꯔꯥꯝ ꯂꯩꯉꯥꯛꯅ ꯇꯣꯀꯤꯌꯣ ꯑꯣꯂꯦꯝꯄꯤꯛ 2020ꯗ ꯁꯔꯨꯛ ꯌꯥꯔꯨꯕ ꯁꯥꯟꯅꯔꯣꯏꯁꯤꯡꯗ ꯂꯨꯄꯥ ꯂꯥꯈ 25 ꯀꯦꯁ ꯏꯟꯁꯦꯟꯇꯤꯚ ꯑꯦꯋꯥꯔꯗꯁꯨ ꯁꯥꯟꯅꯔꯣꯏ ꯂꯥꯜꯔꯦꯝꯁꯤꯌꯥꯃꯤꯗ ꯄꯤꯔꯒꯅꯤ ꯍꯥꯏꯔꯤ꯫ ꯀꯣꯚꯤꯗꯀꯤ ꯆꯩꯊꯦꯡ ꯐꯪꯂꯦ ꯍꯥꯏꯗꯨꯅ ꯄꯨꯛꯅꯤꯡ ꯋꯥꯈꯜ ꯁꯣꯟꯊꯔꯕꯗꯤ ꯍꯦꯟꯅ ꯑꯋꯥꯕ ꯐꯤꯕꯝꯗ ꯂꯥꯛꯄꯁꯨ ꯌꯥꯏ, ꯄ꯭ꯔꯤꯌꯣꯖꯤꯠ꯫ ꯂꯥꯟꯒꯤ ꯃꯇꯝꯗ ꯑꯩꯈꯣꯏꯅ ꯄꯨꯛꯅꯤꯡ ꯋꯥꯈꯜ ꯁꯣꯟꯊꯔꯕꯗꯤ ꯌꯦꯛꯅꯕꯗ ꯈꯨꯗꯣꯡꯆꯥꯕ ꯂꯧꯈꯤꯕꯒꯨꯝ ꯀꯣꯚꯤꯗꯀꯤ ꯆꯩꯊꯦꯡ ꯐꯪꯂꯦ ꯍꯥꯏꯗꯨꯅ ꯄꯨꯛꯅꯤꯡ ꯋꯥꯈꯜ ꯁꯣꯟꯊꯔꯕꯗꯤ ꯂꯥꯏꯆꯠ ꯑꯁꯤꯅ ꯂꯥꯛꯁꯤꯜꯂꯛꯇꯨꯅ ꯍꯦꯟꯅ ꯑꯋꯥꯕ ꯐꯤꯕꯝꯗ ꯂꯥꯛꯄꯁꯨ ꯌꯥꯏ ꯍꯥꯏꯅ ꯈꯥꯐ꯭ꯔꯦꯁ ꯏꯟꯗꯁꯇ꯭ꯔꯤ ꯄ꯭ꯔꯥꯏꯚꯦꯠ ꯂꯤꯃꯤꯇꯦꯗꯀꯤ ꯃꯦꯅꯦꯖꯤꯡ ꯗꯥꯏꯔꯦꯛꯇꯔ ꯈꯥꯉꯦꯝꯕꯝ ꯄ꯭ꯔꯤꯌꯣꯖꯤꯠꯅ ꯐꯣꯡꯗꯣꯛꯈ꯭ꯔꯦ꯫ ꯋꯥꯐꯝ ꯑꯁꯤ ꯉꯁꯤ ꯋꯥꯡꯖꯤꯡ ꯇꯦꯟꯊꯥ ꯀꯦꯟꯗ꯭ꯔꯒꯤ ꯑꯣꯏꯅ YK college ꯋꯥꯡꯖꯤꯡꯗ ꯍꯥꯡꯂꯤꯕ ꯀꯝꯃꯨꯅꯤꯇꯤ ꯍꯣꯝ ꯑꯥꯏꯁꯣꯂꯦꯁꯟ ꯁꯦꯟꯇꯔꯗ ꯀꯣꯚꯤꯗ-19ꯒꯤ ꯆꯩꯊꯦꯡ ꯃꯥꯌꯣꯛꯅꯗꯨꯅ ꯂꯩꯔꯤꯕ ꯏꯟꯃꯦꯠ 120 ꯂꯣꯝꯗ ꯈꯥꯐ꯭ꯔꯦꯁ ꯏꯟꯗꯁꯇ꯭ꯔꯤꯁ ꯄ꯭ꯔꯥꯏꯚꯦꯠ ꯂꯤꯃꯤꯇꯦꯗꯀꯤ ꯃꯦꯅꯦꯖꯤꯡ ꯗꯥꯏꯔꯦꯛꯇꯔ KS ꯄ꯭ꯔꯤꯌꯣꯖꯤꯠ ꯑꯃꯗꯤ ꯇꯦꯟꯊꯥ ꯖꯤꯂꯥ ꯄꯔꯤꯁꯗ ꯃꯦꯝꯕꯔ ꯈꯥꯉꯦꯝꯕꯝ ꯑꯣꯡꯕꯤ ꯃꯅꯤꯁꯪ ꯗꯦꯕꯤꯅ ꯁꯤꯟꯗꯨꯅ ꯑꯌꯨꯛꯀꯤ ꯆꯥꯛꯂꯦꯟ ꯄꯤꯖꯕꯒꯤ ꯊꯧꯔꯝꯗ ꯍꯥꯏꯈꯤꯕꯅꯤ꯫ ꯄ꯭ꯔꯤꯌꯣꯖꯤꯠꯅ ꯃꯈꯥ ꯇꯥꯅ ꯍꯥꯏ, ꯀꯣꯚꯤꯗ-19ꯒꯤ ꯂꯥꯏꯆꯠ ꯑꯁꯤꯅ ꯃꯥꯂꯦꯝ ꯑꯁꯤꯗ ꯂꯩꯔꯤꯕ ꯃꯤꯄꯨꯝ ꯈꯨꯗꯤꯡꯃꯛ ꯋꯥꯍꯟꯕꯗ ꯅꯠꯇꯅ ꯃꯅꯤꯄꯨꯔꯒꯤ ꯃꯤꯌꯥꯝꯁꯨ ꯂꯥꯏꯅꯥ ꯑꯁꯤꯒꯤ ꯆꯩꯊꯦꯡ ꯃꯥꯌꯣꯛꯅꯔꯛꯄ ꯑꯁꯤꯗ ꯑꯩꯈꯣꯏ ꯈꯨꯗꯤꯡꯃꯛ ꯋꯥꯈꯜ ꯄꯨꯛꯅꯤꯡ ꯁꯣꯟꯊꯕ ꯌꯥꯗꯦ꯫ ꯑꯩꯈꯣꯏ ꯄꯨꯝꯅꯃꯛ ꯑꯃꯠꯇ ꯑꯣꯏꯅ ꯑꯃꯅ ꯑꯃꯒꯤ ꯃꯇꯦꯡ ꯄꯥꯡꯅꯗꯨꯅ ꯂꯥꯏꯅꯥ ꯑꯁꯤꯕꯨ ꯊꯦꯡꯅꯕꯗ ꯑꯩꯈꯣꯏ ꯈꯨꯗꯤꯡꯃꯛꯀꯤ ꯊꯧꯗꯥꯡ ꯂꯩ꯫ ꯃꯔꯝ ꯑꯗꯨꯅ ꯑꯩꯈꯣꯏ ꯃꯁꯦꯜ ꯃꯇꯦꯡ ꯄꯥꯡꯅꯗꯨꯅ ꯂꯥꯏꯅꯥ ꯑꯁꯤ ꯊꯦꯡꯅꯃꯤꯟꯅꯅꯕ ꯁꯦꯝ ꯁꯥꯗꯨꯅ ꯂꯩꯁꯤ꯫ ꯂꯩꯉꯥꯛꯀꯤ ꯆꯠꯅ ꯀꯥꯡꯂꯣꯟꯁꯤꯡ ꯉꯥꯛꯅ ꯆꯠꯃꯤꯟꯅꯗꯨꯅ ꯀꯣꯚꯤꯗ ꯆꯩꯊꯦꯡ ꯃꯥꯌꯣꯛꯅꯗꯨꯅ ꯂꯩꯔꯤꯕ ꯏꯟꯃꯦꯠꯁꯤꯡ ꯑꯁꯤꯗ ꯑꯩꯈꯣꯏ ꯈꯨꯗꯤꯡꯃꯛꯅ ꯃꯇꯦꯡ ꯄꯥꯡꯕꯤꯕ ꯃꯊꯧ ꯇꯥꯏ ꯑꯃꯗꯤ ꯂꯥꯏꯆꯠ ꯑꯁꯤꯗꯒꯤ ꯊꯨꯅ ꯐꯒꯠꯂꯛꯇꯨꯅ ꯌꯨꯝ ꯌꯨꯝꯗ ꯍꯟꯕ ꯑꯣꯏꯔꯁꯅꯨ ꯍꯥꯏꯗꯨꯅ ꯏꯟꯃꯦꯠꯁꯤꯡꯕꯨ ꯁꯦꯟꯅꯔꯤꯕ ꯁ꯭ꯇꯥꯐꯁꯤꯡꯕꯨꯁꯨ ꯊꯥꯒꯠꯄ ꯐꯣꯡꯗꯣꯛꯈꯤ꯫ ꯃꯔꯛ ꯑꯁꯤꯗ ꯅꯧꯅ ꯄꯣꯖꯤꯇꯤꯚ ꯀꯦꯁ 44,000 ꯊꯦꯡꯅꯔꯦ, 41,000ꯅ ꯅꯥꯕ ꯐꯈ꯭ꯔꯦ꯫ ꯂꯩꯕꯥꯛ ꯑꯁꯤꯗ ꯀꯣꯚꯤꯗ-19ꯅ ꯅꯥꯕ ꯅꯣꯡꯃ ꯅꯣꯡꯃꯒꯤ ꯍꯟꯊꯔꯛꯄꯒ ꯂꯣꯏꯅꯅ ꯍꯧꯈꯤꯕ ꯄꯨꯡ 24ꯗ ꯃꯤꯑꯣꯏ 44,000 ꯅꯧꯅ ꯂꯥꯏꯅꯥ ꯑꯁꯤꯅ ꯅꯥꯕ ꯊꯦꯡꯅꯔꯦ꯫ ꯍꯥꯏꯔꯤꯕ ꯃꯇꯝ ꯑꯁꯤꯗ ꯃꯤꯑꯣꯏ 41,000 ꯅꯥꯕ ꯐꯗꯨꯅ ꯃꯌꯨꯝ ꯃꯌꯨꯝꯗ ꯍꯜꯍꯟꯗꯨꯅ ꯗꯤꯁꯆꯥꯔꯖ ꯇꯧꯈ꯭ꯔꯦ꯫ ꯄꯨꯡꯐꯝ ꯑꯁꯤꯃꯛꯇꯗ ꯂꯩꯕꯥꯛ ꯑꯁꯤꯒꯤ ꯑꯣꯏꯅ ꯃꯤꯑꯣꯏ 464 ꯂꯩꯈꯤꯗ꯭ꯔꯦ ꯍꯥꯏꯅ ꯍꯛꯁꯦꯜ ꯃꯟꯇ꯭ꯔꯥꯂꯣꯏꯅ ꯐꯣꯡꯗꯣꯔꯛꯂꯤ꯫ ꯃꯟꯇ꯭ꯔꯥꯂꯣꯏ ꯑꯁꯤꯅ ꯃꯈꯥ ꯇꯥꯔꯗꯨꯅ ꯍꯧꯖꯤꯛ ꯐꯥꯎꯕꯗ ꯂꯩꯕꯥꯛ ꯑꯁꯤꯒꯤ ꯑꯣꯏꯅ ꯅꯥꯕ ꯐꯕꯒꯤ ꯔꯤꯀꯣꯚꯔꯤ ꯔꯦꯠ 97.36 ꯌꯧꯔꯦ ꯍꯥꯏꯔꯤ꯫ ꯂꯣꯏꯅꯅ ꯂꯩꯕꯥꯛ ꯑꯁꯤꯒꯤ ꯑꯣꯏꯅ ꯍꯧꯖꯤꯛ ꯐꯥꯎꯕꯗ ꯀꯣꯚꯤꯗ ꯚꯦꯛꯁꯤꯟ ꯗꯣꯁ 49.56 ꯀ꯭ꯔꯣꯔ ꯀꯥꯞꯊꯣꯛꯈꯤꯕꯒ ꯂꯣꯏꯅꯅ ꯍꯧꯈꯤꯕ ꯄꯨꯡ 24ꯗ ꯂꯥꯈ 44 ꯀꯥꯞꯊꯣꯛꯈꯤ ꯍꯥꯏꯔꯤ꯫ ꯑꯣꯄꯣꯖꯤꯁꯟꯒꯤ ꯄ꯭ꯔꯣꯇꯦꯁꯇ ꯁꯚꯥꯒꯤ ꯃꯤꯐꯝ ꯑꯅꯤꯃꯛ ꯉꯁꯤꯒꯤ ꯑꯣꯏꯅ ꯌꯩꯊꯣꯛꯈꯤ꯫ ꯍꯧꯖꯤꯛ ꯆꯠꯊꯔꯤꯕ ꯂꯣꯛ ꯁꯚꯥ ꯑꯃꯗꯤ ꯔꯥꯖ꯭ꯌ ꯁꯚꯥꯒꯤ ꯃꯤꯐꯝꯗ ꯑꯣꯄꯣꯖꯤꯁꯟ ꯃꯦꯝꯕꯔꯁꯤꯡ ꯀꯣꯡꯒ꯭ꯔꯦꯁ, TMC, DMK ꯌꯥꯎꯅ ꯇꯣꯉꯥꯟ ꯇꯣꯉꯥꯟꯕ ꯑꯣꯄꯣꯖꯤꯁꯟ ꯃꯦꯝꯕꯔꯁꯤꯡꯅ ꯐꯥꯔꯝ ꯂꯣ ꯑꯃꯗꯤ ꯁ꯭ꯃꯣꯀꯤꯡ ꯏꯁꯨꯗ ꯁꯚꯥꯗ ꯏꯔꯥꯡ ꯍꯧꯗꯨꯅ ꯄ꯭ꯔꯣꯇꯦꯁ ꯇꯧꯔꯛꯄꯗꯒꯤ ꯔꯥꯖ꯭ꯌ ꯁꯚꯥ ꯑꯃꯗꯤ ꯂꯣꯛ ꯁꯚꯥ ꯅꯨꯃꯤꯠ ꯌꯨꯡꯕ ꯄꯨꯡ 12 ꯐꯥꯎꯕ ꯌꯩꯊꯣꯛꯂꯕ ꯃꯇꯨꯡ ꯃꯈꯥ ꯇꯥꯅ ꯆꯠꯊꯅꯕ ꯍꯣꯠꯅꯕꯗꯁꯨ ꯑꯣꯄꯣꯖꯤꯁꯟ ꯑꯌꯦꯠꯄ ꯄꯤꯔꯛꯄꯗꯒꯤ ꯁꯚꯥꯒꯤ ꯃꯤꯐꯝ ꯑꯅꯤꯃꯛ ꯉꯁꯤ ꯅꯣꯡꯃꯒꯤ ꯑꯣꯏꯅ ꯌꯩꯊꯣꯛꯈꯤ꯫ ꯑꯃꯔꯣꯝꯗ ꯂꯣꯛ ꯁꯚꯥ ꯑꯃꯗꯤ ꯔꯥꯖ꯭ꯌ ꯁꯚꯥꯅ ꯇꯣꯀꯤꯌꯣ ꯑꯣꯂꯦꯝꯄꯤꯛꯇ ꯂꯨꯄꯥꯒꯤ ꯃꯦꯗꯜ ꯐꯪꯂꯛꯂꯕ ꯔꯥꯕꯤ ꯗꯥꯍꯤꯌꯥꯗ ꯑꯄꯦꯟꯕ ꯐꯣꯡꯗꯣꯛꯂꯗꯨꯅ ꯃꯍꯥꯛꯀꯤ ꯊꯣꯏꯗꯣꯛ ꯍꯦꯟꯗꯣꯛꯄ ꯑꯦꯆꯤꯞꯃꯦꯟ ꯑꯗꯨꯒꯤꯗꯃꯛ ꯊꯥꯒꯠꯄ ꯐꯣꯡꯗꯣꯛꯈꯤ ꯍꯥꯏꯔꯦ꯫ ꯉꯝꯈꯩ ꯂꯩꯇꯅ ꯊꯥꯒꯠꯂꯛꯂꯦ꯫ ꯃꯅꯤꯄꯨꯔꯗ BJPꯒꯤ ꯃꯄꯥꯡꯒꯜ ꯍꯦꯟꯅ ꯀꯟꯈꯠꯍꯟꯅꯕ ꯃꯁꯥꯒꯤ ꯁꯥꯔꯚꯤꯁ ꯐꯥꯎꯕ ꯊꯥꯗꯣꯛꯇꯨꯅ ꯊꯦꯡꯅꯔꯤꯕ TH ꯕꯁꯟꯇꯀꯨꯃꯥꯔ, ꯔꯤꯇꯥꯌꯔ IPS ꯚꯣꯂꯟꯇꯔꯤꯕꯨ BJP Manipur ꯄ꯭ꯔꯗꯦꯁꯀꯤ ꯑꯅꯤꯔꯛꯁꯨꯕ ꯑꯣꯏꯅ ꯚꯥꯏꯁ ꯄ꯭ꯔꯁꯤꯗꯦꯟꯠ ꯑꯣꯏꯅ ꯈꯟꯕꯤꯔꯛꯄꯒꯤꯗꯃꯛ ꯄ꯭ꯔꯥꯏꯝ ꯃꯤꯅꯤꯁꯇꯔ ꯅꯔꯦꯟꯗ꯭ꯔ ꯃꯣꯗꯤ ꯑꯃꯗꯤ ꯅꯦꯁꯅꯦꯜ ꯄ꯭ꯔꯁꯤꯗꯦꯟꯠ JP Nadda, national ꯁ꯭ꯄꯣꯛꯁꯄꯔꯁꯟ ꯑꯃꯁꯨꯡ ꯏꯟꯆꯥꯔꯖ ꯃꯅꯤꯄꯨꯔ ꯄ꯭ꯔꯗꯦꯁ ꯗꯣꯛꯇꯔ ꯁꯥꯝꯕꯤꯠ ꯄꯥꯇ꯭ꯔꯥ, ꯖꯦꯅꯔꯦꯜ ꯁꯦꯀ꯭ꯔꯦꯇꯔꯤ ꯑꯣꯔꯒꯅꯥꯏꯖꯦꯁꯟ ꯑꯚꯌ ꯀꯨꯃꯥꯔ ꯒꯤꯔꯤ, ꯃꯅꯤꯄꯨꯔꯒꯤ ꯆꯤꯐ ꯃꯤꯅꯤꯁꯇꯔ N Biren ꯑꯃꯗꯤ BJP Manipur ꯄ꯭ꯔꯗꯦꯁꯀꯤ ꯄ꯭ꯔꯁꯤꯗꯦꯟꯠ A Sarda ꯗꯦꯕꯤꯕꯨ BJP ꯅꯝꯕꯣꯜ ꯃꯟꯗꯜꯅ ꯇꯧꯕꯤꯃꯜ ꯈꯪꯕ ꯎꯠꯄꯒ ꯂꯣꯏꯅꯅ ꯉꯝꯈꯩ ꯂꯩꯇꯅ ꯊꯥꯒꯠꯄ ꯐꯣꯡꯗꯣꯔꯛꯂꯦ꯫ ꯁꯨꯃꯥꯡ ꯂꯤꯂꯥꯔꯣꯏ ꯑꯅꯤ ꯂꯩꯈꯤꯗ꯭ꯔꯦ꯫ ꯁꯨꯃꯥꯡ ꯂꯤꯂꯥꯒꯤ ꯑꯥꯔꯇꯤꯁ ꯑꯅꯤ CH ꯅꯤꯡꯊꯦꯝ ꯑꯃꯁꯨꯡ K ꯃꯅꯤꯍꯥꯔꯅ ꯏꯈꯪ ꯈꯪꯍꯧꯗꯅ ꯂꯩꯈꯤꯗꯕꯗ ꯃꯅꯤꯄꯨꯔ ꯁ꯭ꯇꯦꯠ ꯁꯨꯃꯥꯡ ꯂꯤꯂꯥ ꯀꯥꯎꯟꯁꯤꯜꯅ ꯊꯃꯣꯏ ꯁꯣꯛꯅ ꯑꯋꯥꯕ ꯐꯣꯡꯗꯣꯛꯈ꯭ꯔꯦ꯫ ꯀꯣꯅꯨꯡ ꯂꯝꯄꯥꯛꯇ ꯂꯩꯕ MSSLCꯒꯤ ꯁꯪꯂꯦꯟꯗ ꯑꯋꯥꯕ ꯐꯣꯡꯕꯒꯤ ꯃꯤꯐꯝ ꯑꯃ ꯉꯁꯤ ꯀꯥꯎꯟꯁꯤꯜ ꯑꯁꯤꯒꯤ ꯄ꯭ꯔꯁꯤꯗꯦꯟꯠ M ꯄꯨꯔꯅꯤꯃꯥ C ꯂꯩꯃꯅ ꯄ꯭ꯔꯤꯁꯥꯏꯗ ꯇꯧꯗꯨꯅ ꯄꯥꯡꯊꯣꯛꯈꯤ꯫ ꯃꯤꯐꯝ ꯑꯗꯨꯅ ꯂꯩꯈꯤꯗ꯭ꯔꯕ ꯑꯅꯤꯒꯤ ꯊꯋꯥꯏꯅ ꯏꯪꯅ ꯆꯤꯛꯅ ꯂꯩꯔꯨꯅꯕ ꯃꯤꯅꯤꯠ 2 ꯇꯨꯃꯤꯟꯅ ꯂꯦꯞꯇꯨꯅ ꯊꯧꯅꯤꯈꯤ ꯑꯃꯗꯤ ꯏꯃꯨꯡ ꯃꯅꯨꯡꯒꯤ ꯑꯋꯥꯕꯗꯁꯨ ꯁꯔꯨꯛ ꯌꯥꯈꯤ꯫ ꯃꯁꯥꯒꯤ ꯆꯍꯤ 76ꯂꯣꯝ ꯁꯨꯔꯕ CH ꯅꯤꯡꯊꯦꯝ ꯏꯝꯐꯥꯜ ꯏꯁ ꯗꯤꯁꯇ꯭ꯔꯤꯛꯀꯤ ꯃꯅꯨꯡ ꯆꯟꯕ ꯅꯤꯂꯀꯨꯊꯤꯗꯒꯤꯅꯤ꯫ ꯃꯇꯝ ꯑꯃꯗ ꯃꯤꯌꯥꯝꯅ ꯌꯥꯝꯅ ꯄꯥꯝꯅꯈꯤꯕ ꯑꯕꯤꯔ ꯈꯥꯟ ꯍꯥꯏꯕ ꯁꯨꯃꯥꯡ ꯂꯤꯂꯥ ꯑꯗꯨꯗ ꯑꯃꯤꯅꯥꯒꯤ ꯁꯛꯇꯝ ꯂꯥꯡꯈꯤꯕ ꯀꯨꯝꯍꯩ ꯑꯃꯅꯤ꯫ ꯑꯗꯨꯒ ꯃꯁꯥꯒꯤ ꯆꯍꯤ 84ꯔꯣꯝ ꯁꯨꯔꯕ K ꯃꯅꯤꯍꯥꯔꯅ ꯏꯝꯐꯥꯜ ꯏꯁ ꯗꯤꯁꯇ꯭ꯔꯤꯛꯀꯤ ꯃꯅꯨꯡ ꯆꯟꯕ ꯇꯣꯞ ꯈꯣꯡꯅꯥꯡꯈꯣꯡꯗꯒꯤꯅꯤ꯫ ꯇꯣꯅꯥꯕ ꯁꯥꯕ ꯍꯥꯏꯅ ꯃꯃꯤꯡ ꯆꯠꯈꯤꯕ ꯁꯨꯃꯥꯡ ꯂꯤꯂꯥꯔꯣꯏ ꯑꯁꯤ ꯗꯥꯏꯔꯦꯛꯇꯔ ꯑꯃꯗꯤ ꯔꯥꯏꯇꯔ ꯑꯃꯁꯨꯅꯤ꯫ ꯃꯍꯥꯛ ꯊꯣꯛꯆꯣꯝ ꯏꯕꯣꯌꯥꯏꯃ ꯑꯦꯋꯥꯔꯗ ꯐꯪꯈ꯭ꯔꯕ ꯑꯥꯔꯇꯤꯁ ꯑꯃꯅꯤ꯫ ꯆꯤꯐ ꯃꯤꯅꯤꯁꯇꯔ ꯑꯦꯟ ꯕꯤꯔꯦꯟꯅ ꯑꯆꯧꯕ ꯊꯧꯗꯥꯡ ꯂꯧꯗꯨꯅ LLIꯒꯤ ꯄꯝꯞ ꯍꯥꯎꯁ ꯑꯍꯨꯝꯒꯤ ꯏꯂꯦꯛꯇ꯭ꯔꯤꯛ ꯇ꯭ꯔꯥꯟꯁꯐꯣꯔꯃꯔ ꯑꯃꯗꯤ ꯄꯝꯞꯁꯤꯡ ꯑꯅꯧꯕ ꯁꯤꯟꯅꯅꯕ ꯊꯕꯛ ꯄꯥꯏꯈꯠꯄ ꯍꯧꯔꯦ꯫ ꯆꯍꯤ 35ꯔꯣꯝ ꯁꯤꯖꯤꯟꯅꯕ ꯌꯥꯗꯅ ꯀꯥꯡꯈ ꯊꯥꯡꯒꯨꯝ ꯇꯥꯗꯨꯅ ꯂꯩꯔꯨꯔꯕ ꯂꯣꯛꯇꯥꯛ ꯂꯤꯐ ꯏꯔꯤꯒꯦꯁꯟ, LLI ꯄ꯭ꯔꯣꯖꯦꯛꯀꯤ ꯄꯝꯞ ꯍꯥꯎꯁ 1, 2 ꯑꯃꯗꯤ 3ꯒꯤ ꯏꯂꯦꯛꯇ꯭ꯔꯤꯛ ꯇ꯭ꯔꯥꯟꯁꯐꯣꯔꯃꯔ ꯑꯃꯗꯤ ꯄꯝꯞꯁꯤꯡ ꯑꯍꯟꯕ ꯁꯤꯟꯗꯨꯅ ꯃꯄꯨꯡ ꯐꯥꯅ ꯏꯁꯤꯡ ꯆꯤꯡꯕ ꯌꯥꯍꯟꯗꯨꯅ LLIꯅ ꯀꯣꯟꯕ ꯂꯧꯐꯝꯁꯤꯡꯗ ꯀꯨꯝꯕꯤ ꯀꯥꯂꯦꯟ ꯅꯥꯏꯗꯅ ꯏꯁꯤꯡ ꯐꯪꯍꯟꯅꯕꯒꯤ ꯊꯕꯛ ꯍꯧꯖꯤꯛ ꯄꯥꯏꯈꯠꯄ ꯍꯧꯔꯦ꯫ ꯆꯤꯐ ꯃꯤꯅꯤꯁꯇꯔ ꯑꯦꯟ ꯕꯤꯔꯦꯟ ꯑꯆꯧꯕ ꯊꯧꯗꯥꯡ ꯂꯧꯗꯨꯅ LLI ꯄ꯭ꯔꯣꯖꯦꯛꯀꯤ ꯃꯇꯝ ꯀꯨꯏꯅ ꯌꯥꯗꯗꯨꯅ ꯂꯩꯔꯝꯕ ꯄꯝꯞ ꯍꯥꯎꯁ ꯅꯝꯕꯔ 1ꯒꯤ ꯄꯝꯞ ꯑꯃꯗꯤ ꯇ꯭ꯔꯥꯟꯁꯐꯣꯔꯃꯔ ꯁꯦꯝꯗꯨꯅ ꯍꯟꯗꯛ ꯏꯁꯤꯡ ꯆꯤꯡꯗꯨꯅ ꯀꯦꯅꯦꯜꯗ ꯊꯥꯗꯨꯅ ꯂꯧꯕꯨꯛꯇ ꯏꯁꯤꯡ ꯐꯪꯍꯟꯗꯨꯅ ꯂꯧ ꯎꯕ ꯌꯥꯍꯟꯈꯤꯕ ꯑꯃꯗꯤ ꯆꯍꯤ 35ꯔꯣꯝ ꯁꯦꯝꯕꯤꯗꯨꯅ ꯂꯩꯔꯕ ꯄꯝꯞ ꯍꯥꯎꯁ ꯑꯍꯨꯝꯒꯤ ꯄꯝꯞ ꯑꯃꯗꯤ ꯇ꯭ꯔꯥꯟꯁꯐꯣꯔꯃꯔꯁꯤꯡ ꯑꯍꯟꯕ ꯑꯣꯏꯅ ꯄꯥꯟꯈꯠꯅꯕꯒꯤ ꯊꯕꯛ ꯃꯥꯡꯖꯤꯟ ꯊꯥꯅ ꯆꯪꯁꯤꯜꯂꯛꯄ ꯑꯁꯤꯗ LLIꯅ ꯀꯣꯟꯕ ꯂꯧꯐꯝꯁꯤꯡꯒꯤ ꯂꯧꯃꯤꯁꯤꯡꯅ ꯆꯤꯐ ꯃꯤꯅꯤꯁꯇꯔ ꯑꯦꯟ ꯕꯤꯔꯦꯟꯕꯨ ꯍꯥꯏꯅꯤꯡꯉꯥꯏ ꯂꯩꯇꯅ ꯊꯥꯒꯠꯄ ꯐꯣꯡꯗꯣꯔꯛꯂꯦ꯫ ꯃꯣꯔꯦ ꯕ꯭ꯂꯣꯛꯀꯤ ꯑꯣꯏꯅ ꯆꯥꯗ 75 ꯀꯣꯚꯤꯗ ꯚꯦꯛꯁꯤꯟ ꯀꯥꯞꯊꯣꯛꯄ ꯉꯝꯂꯦ, SDO꯫ ꯉꯁꯤ ꯃꯣꯔꯦ ꯋꯥꯔꯗ ꯅꯝꯕꯔ 3 ꯄ꯭ꯔꯦꯝ ꯅꯝꯕꯔ ꯂꯩꯀꯥꯏꯗ ꯂꯩꯕ ꯃꯟꯗꯞꯇ ꯗꯤꯁꯇ꯭ꯔꯤꯛ ꯑꯦꯗꯃꯤꯅꯤꯁꯇ꯭ꯔꯦꯁꯟ ꯇꯦꯡꯅꯧꯄꯜꯒꯤ ꯃꯤꯠꯌꯦꯡ ꯃꯈꯥꯗ Primary Health Centre COVID vaccination teamꯅ COVID vaccine ꯆꯥꯗ 75 ꯀꯥꯞꯊꯣꯛꯄ ꯉꯝꯂꯦ ꯍꯥꯏꯅ SDO ꯃꯣꯔꯦꯒꯤ ꯊꯧ ꯄꯨꯔꯤꯕ ꯑꯥꯏ ꯗꯤꯅꯦꯁ ꯀꯨꯃꯥꯔꯅ ꯐꯣꯡꯗꯣꯛꯈ꯭ꯔꯦ꯫ ꯃꯍꯥꯛꯅ ꯍꯥꯏ, ꯀꯣꯚꯤꯗ ꯚꯦꯛꯁꯤꯟ ꯀꯥꯞꯊꯣꯛꯄꯒꯤ ꯄ꯭ꯔꯣꯒ꯭ꯔꯥꯝ ꯑꯗꯨꯗ ꯁꯣꯁꯤꯌꯦꯜ ꯋꯥꯔꯀꯔꯁ ꯌꯨꯊ ꯀ꯭ꯂꯕ ꯄ꯭ꯔꯦꯝꯅꯒꯔ ꯂꯩꯀꯥꯏꯅ ꯑꯆꯧꯕ ꯃꯇꯦꯡ ꯄꯥꯡꯈꯤ꯫ ꯂꯣꯏꯅꯅ ꯃꯣꯔꯦꯗ ꯂꯩꯔꯤꯕ ꯄ꯭ꯔꯖꯥꯁꯤꯡꯅ ꯁꯨꯡꯁꯣꯏ ꯁꯣꯏꯗꯅ ꯀꯣꯚꯤꯗ ꯚꯦꯛꯁꯤꯟ ꯀꯥꯞꯊꯣꯛꯄꯤꯌꯨ, ꯀꯣꯚꯤꯗ-19 ꯂꯥꯏꯆꯠ ꯑꯁꯤꯗꯒꯤ ꯉꯥꯛꯊꯣꯛꯅꯅꯕ ꯄꯥꯝꯕꯩꯗꯤ ꯀꯣꯚꯤꯗ ꯚꯦꯛꯁꯤꯟ ꯀꯥꯞꯊꯣꯛꯄ ꯅꯠꯇꯅ ꯂꯩꯇꯦ ꯍꯥꯏꯅ ꯑꯩꯈꯣꯏꯒꯤ ꯃꯣꯔꯦ ꯄꯥꯎꯃꯤꯗ ꯐꯣꯡꯗꯣꯛꯈꯤ꯫ ꯃꯍꯥꯛꯅ ꯃꯈꯥ ꯇꯥꯈꯤꯕꯗꯤ, ꯃꯤꯌꯥꯝꯅ ꯌꯨꯝꯗꯒꯤ ꯃꯄꯥꯟ ꯊꯣꯛꯄ ꯃꯇꯝꯗ ꯐꯦꯁ ꯃꯥꯁꯛ ꯎꯞꯄꯤꯌꯨ, ꯁꯣꯁꯤꯌꯦꯜ ꯗꯤꯁꯇꯦꯟꯁꯤꯡ ꯉꯥꯛꯅ ꯆꯠꯄꯤꯌꯨ, ꯍꯦꯟ ꯁꯦꯅꯤꯇꯥꯏꯖꯔ ꯅꯠꯇ꯭ꯔꯒꯅ ꯁꯥꯄꯣꯟ ꯁꯤꯖꯤꯟꯅꯗꯨꯅ ꯈꯨꯠꯁꯥ ꯁꯦꯡꯅ ꯍꯥꯝꯗꯣꯛꯄꯤꯌꯨ꯫ ꯍꯧꯖꯤꯛ ꯐꯥꯎꯕꯗ ꯇꯦꯡꯅꯧꯄꯜ ꯗꯤꯁꯇ꯭ꯔꯤꯛꯀꯤ ꯑꯄꯨꯟꯕꯒꯤ ꯑꯣꯏꯅ ꯆꯥꯗ 57.6 ꯀꯣꯚꯤꯗ ꯚꯦꯛꯁꯤꯟ ꯀꯥꯞꯊꯣꯛꯄ ꯉꯝꯂꯦ꯫ ꯑꯗꯨꯒ ꯃꯣꯔꯦ ꯕ꯭ꯂꯣꯛꯀꯤ ꯑꯣꯏꯅ ꯆꯥꯗ 75 ꯀꯣꯚꯤꯗ ꯚꯦꯛꯁꯤꯟ ꯀꯥꯞꯊꯣꯛꯄ ꯉꯝꯂꯦ ꯍꯥꯏꯈꯤ꯫ ꯃꯔꯛ ꯑꯁꯤꯗ ꯖꯤꯔꯤꯕꯥꯝ ꯄꯨꯂꯤꯁꯅ ꯅꯨꯄꯤ ꯑꯃ ꯌꯨꯉꯥꯡ ꯀꯌꯥꯒ ꯀꯣꯟꯅꯅ ꯐꯥꯔꯦ꯫ ꯉꯁꯤ ꯑꯌꯨꯛ ꯄꯨꯡ 8:30ꯔꯣꯝ ꯇꯥꯕ ꯃꯇꯝꯗ ꯖꯤꯔꯤꯕꯥꯝ ꯗꯤꯁꯇ꯭ꯔꯤꯛ ꯄꯨꯂꯤꯁꯀꯤ SI Jayanta ꯀꯨꯃꯥꯔꯅ ꯂꯨꯆꯤꯡꯕ ꯅꯨꯄꯤ ꯄꯨꯂꯤꯁ ꯌꯥꯎꯕ ꯇꯤꯝ ꯑꯃꯅ ꯅꯦꯁꯅꯦꯜ ꯍꯥꯏꯋꯦ 37 ꯏꯝꯐꯥꯜ ꯖꯤꯔꯤꯕꯥꯝ ꯂꯝꯕꯤꯒꯤ ꯄꯔꯤꯡꯒꯤ ꯁꯔꯨꯛꯇ ꯖꯤꯔꯤꯕꯥꯝ ꯄꯨꯂꯤꯁ ꯁ꯭ꯇꯦꯁꯟ ꯃꯌꯥꯗ ꯑꯆꯠ ꯑꯋꯣꯛ ꯇꯧꯕ ꯃꯤꯑꯣꯏꯁꯤꯡ ꯆꯦꯛ ꯇꯧꯕꯒꯤ ꯊꯕꯛ ꯆꯠꯊꯕꯗ ꯅꯨꯄꯤ ꯑꯃꯗꯒꯤ ꯌꯨꯉꯥꯡ ꯕꯣꯇꯜ ꯀꯌꯥꯒ ꯀꯣꯟꯅꯅ ꯐꯥꯔꯦ꯫ ꯌꯨꯉꯥꯡꯒ ꯀꯣꯟꯅꯅ ꯐꯥꯔꯕ ꯅꯨꯄꯤ ꯑꯗꯨꯒꯤ ꯃꯃꯤꯡ ꯅꯤꯖꯤꯌꯥꯟꯂꯨꯡ ꯂꯤꯌꯣ, ꯆꯍꯤ 45, ꯃꯄꯨꯔꯣꯏꯕꯒꯤ ꯃꯃꯤꯡꯅ ꯅꯨꯡꯐꯦꯛ ꯀꯝꯕꯩ ꯀꯧꯏ꯫ ꯇꯃꯦꯡꯂꯣꯡ ꯗꯤꯁꯇ꯭ꯔꯤꯛꯀꯤ ꯅ꯭ꯌꯨ ꯀꯅꯠ ꯋꯥꯔꯗ ꯅꯝꯕꯔ 3ꯗꯒꯤꯅꯤ꯫ ꯅꯨꯄꯤ ꯑꯁꯤꯗꯒꯤ 750 mlꯒꯤ ꯃꯦꯛꯗꯨꯋꯦꯜ ꯅꯝꯕꯔ 1 ꯕꯣꯇꯜ 48 ꯑꯃꯗꯤ ml 500ꯀꯤ ꯀꯤꯡꯐꯤꯁꯔ ꯀꯦꯟ ꯕꯤꯌꯔ ꯀꯦꯟ 48ꯀ ꯀꯣꯟꯅꯅ ꯐꯥꯔꯦ꯫ ꯐꯥꯔꯕ ꯖꯨꯉꯥꯡꯁꯤꯡ ꯑꯁꯤꯒ ꯀꯣꯟꯅꯅ ꯅꯨꯄꯤ ꯑꯁꯤ ꯉꯁꯤ ꯖꯤꯔꯤꯕꯥꯝ ꯑꯦꯛꯁꯥꯏꯖ ꯁ꯭ꯇꯦꯁꯟꯗ ꯈꯨꯠꯁꯤꯟꯅꯈ꯭ꯔꯦ ꯍꯥꯏꯔꯦ꯫ ꯕ꯭ꯔꯤꯖꯦꯡ ꯄꯨꯅꯤꯌꯥ ꯁꯦꯃꯤ ꯐꯥꯏꯅꯦꯜ ꯆꯪꯈ꯭ꯔꯦ꯫ ꯍꯧꯖꯤꯛ ꯍꯧꯖꯤꯛ ꯇꯣꯀꯤꯌꯣꯗ ꯄꯥꯡꯊꯣꯛꯂꯤꯕ 32ꯁꯨꯕ ꯑꯣꯂꯦꯝꯄꯤꯛ ꯒꯦꯝꯁꯀꯤ ꯅꯨꯄꯥꯒꯤ kg 66ꯀꯤ ꯔꯦꯁꯂꯤꯡꯗ ꯚꯥꯔꯠꯀꯤ ꯕ꯭ꯔꯤꯖꯦꯡ ꯄꯨꯅꯤꯌꯥ ꯁꯦꯃꯤ ꯐꯥꯏꯅꯦꯜ ꯆꯪꯈ꯭ꯔꯦ꯫ ꯑꯃꯅ ꯀꯤꯂꯣꯃꯤꯇꯔ 20ꯒꯤ ꯋꯥꯛꯇꯁꯨ ꯂꯩꯕꯥꯛ ꯑꯁꯤꯒꯤ ꯑꯦꯊꯂꯦꯠ ꯄ꯭ꯔꯤꯌꯥꯡꯀꯥꯒꯤ ꯑꯦꯛꯁꯟ ꯉꯁꯤ ꯎꯒꯅꯤ꯫ ꯍꯧꯖꯤꯛ ꯐꯥꯎꯕꯗ ꯚꯥꯔꯠꯅ ꯃꯦꯗꯜ ꯇꯦꯂꯤꯗ ꯅꯨꯄꯥꯒꯤ ꯑꯅꯤ, ꯁꯟꯖꯦꯡꯒꯤ ꯑꯍꯨꯝ ꯂꯧꯗꯨꯅ ꯂꯩꯔꯦ꯫ ꯆꯤꯅꯥꯅ ꯃꯦꯗꯜ ꯇꯦꯂꯤꯗ ꯑꯍꯥꯟꯕ, USꯅ ꯑꯅꯤꯁꯨꯕ, ꯖꯄꯥꯟꯅ ꯑꯍꯨꯝꯁꯨꯕꯗ ꯂꯩꯔꯦ꯫ ꯅꯥꯒꯥ ꯏꯁꯨ ꯑꯊꯨꯕꯗ ꯋꯥꯔꯣꯏꯁꯤꯟ ꯄꯨꯔꯛꯄ ꯉꯝꯂꯒꯅꯤ ꯊꯥꯖꯩ꯫ ꯃꯅꯤꯄꯨꯔ ꯁ꯭ꯇꯦꯠ ꯑꯦꯁꯦꯝꯕ꯭ꯂꯤ ꯃꯤꯈꯜ ꯂꯣꯏꯕꯒ ꯃꯅꯤꯄꯨꯔꯒꯤ ꯅꯥꯒꯥ ꯇꯥꯕ ꯂꯝꯁꯤꯡꯗ ꯃꯥꯌꯣꯛꯅꯔꯤꯕ ꯈꯨꯗꯣꯡꯆꯥꯗꯕꯁꯤꯡ ꯋꯥꯔꯣꯏꯁꯤꯟ ꯄꯨꯔꯛꯂꯒꯅꯤ ꯍꯥꯏꯕꯒꯤ ꯊꯥꯖꯕ ꯂꯩ꯫ ꯅꯥꯒꯥ ꯏꯁꯨ ꯑꯊꯨꯕꯗ ꯋꯥꯔꯣꯏꯁꯤꯟ ꯄꯨꯔꯛꯂꯒꯅꯤ ꯍꯥꯏꯅ CM ꯕꯤꯔꯦꯟꯅ ꯐꯣꯡꯗꯣꯛꯈ꯭ꯔꯦ꯫ ANIꯗ ꯄꯤꯕ ꯏꯟꯇꯔꯚ꯭ꯌꯨ ꯑꯃꯗ CMꯅ ꯃꯈꯥ ꯇꯥꯅ ꯍꯥꯏ, ꯃꯅꯤꯄꯨꯔꯒ ꯌꯨꯝꯊꯪꯅꯔꯤꯕ ꯁ꯭ꯇꯦꯠ ꯑꯁꯤꯅ ꯑꯌꯦꯠꯄ ꯄꯤꯗꯨꯅ ꯂꯥꯛꯄꯅꯤ꯫ ꯍꯟꯗꯛꯇꯁꯨ National Socialist Council of Nagalim Isak Muivah ꯐꯦꯛꯁꯟꯅ ꯃꯅꯤꯄꯨꯔꯒꯤ ꯅꯥꯒꯥ ꯇꯥꯕ ꯂꯝꯁꯤꯡꯗ ꯁꯠ ꯗꯥꯎꯟ ꯇꯧꯈꯤꯕꯅꯤ꯫ IMꯒꯤ ꯃꯇꯥꯡꯗ ꯌꯥꯝꯅ ꯑꯔꯨꯕ ꯏꯁꯨꯅꯤ ꯑꯃꯗꯤ ꯌꯨꯝꯊꯪꯅꯔꯤꯕ ꯂꯩꯕꯥꯛꯁꯤꯡꯗ ꯑꯀꯥꯏꯕ ꯄꯤꯗꯅ ꯏꯪꯅ ꯆꯤꯛꯅ ꯋꯥꯔꯣꯏꯁꯤꯟ ꯄꯨꯔꯛꯅꯕꯒꯤꯗꯃꯛꯇ ꯑꯩꯈꯣꯏ ꯊꯧꯃꯤꯟꯅꯁꯤ꯫ CMꯅ ꯐꯣꯡꯗꯣꯛꯈꯤꯕꯗ ꯑꯩꯈꯣꯏ ꯈꯨꯗꯤꯡꯃꯛ ꯋꯥꯔꯣꯏꯁꯤꯟ ꯄꯨꯔꯛꯄ ꯄꯥꯝꯃꯤ꯫ ꯍꯧꯖꯤꯛꯁꯨ IM ꯑꯃꯗꯤ ꯁꯦꯟꯇꯔ ꯑꯅꯤꯒꯤ ꯃꯔꯛꯇ ꯋꯥꯔꯤ ꯁꯥꯟꯅꯔꯤ꯫ ꯃꯁꯤꯅ ꯃꯤꯈꯜꯗ ꯑꯀꯥꯏꯕ ꯄꯤꯔꯣꯏ꯫ ꯃꯈꯣꯏꯒꯤ ꯋꯥꯔꯣꯏꯁꯤꯟꯅ ꯌꯨꯝꯊꯪꯅꯔꯤꯕ ꯁ꯭ꯇꯦꯠꯁꯤꯡꯗ ꯑꯀꯥꯏꯕ ꯄꯤꯔꯣꯏ ꯍꯥꯏꯅ ꯊꯥꯖꯩ꯫ ꯑꯩꯍꯥꯛꯅ Prime Minister, Home Minister, Defence Minister ꯑꯃꯗꯤ ꯐꯥꯏꯅꯥꯟꯁ ꯃꯤꯅꯤꯁꯇꯔ ꯎꯅꯗꯨꯅ ꯁ꯭ꯇꯦꯠ ꯑꯁꯤꯒꯤ ꯂꯩꯔꯤꯕ ꯏꯁꯨꯁꯤꯡ ꯈꯪꯍꯜꯂꯝꯂꯦ꯫ ꯁ꯭ꯇꯦꯠ ꯑꯁꯤꯗ ꯔꯦꯜꯋꯦꯒꯤ ꯏꯁꯨ ꯂꯩ꯫ ꯄ꯭ꯔꯣꯖꯦꯛ ꯑꯁꯤ ꯀꯣꯚꯤꯗ-19ꯅ ꯃꯔꯝ ꯑꯣꯏꯔꯒ ꯊꯕꯛ ꯊꯧꯔꯝ ꯊꯦꯡꯊꯗꯨꯅ ꯂꯩꯔꯦ꯫ ꯏꯝꯐꯥꯜꯗ ꯁꯥꯒꯠꯂꯤꯕ ꯃꯦꯟ ꯕꯤꯜꯗꯤꯡ ꯃꯤꯈꯜ ꯃꯃꯥꯡꯗ ꯂꯣꯏꯁꯤꯟꯒꯅꯤ ꯍꯥꯏꯅ ꯐꯣꯡꯗꯣꯛꯈ꯭ꯔꯕꯅꯤ꯫ ꯑꯁꯤꯗꯁꯨ ꯅꯠꯇꯅ ꯘꯔ ꯘꯔ ꯖꯜ ꯁ꯭ꯀꯤꯝꯒꯤꯗꯃꯛ ꯑꯍꯦꯟꯕ ꯁꯦꯟꯐꯝ ꯈꯔ ꯃꯊꯧ ꯇꯥꯏ ꯍꯥꯏꯅꯁꯨ ꯐꯣꯡꯗꯣꯛꯈꯤ꯫ ꯆꯤꯐ ꯃꯤꯅꯤꯁꯇꯔꯅ ꯍꯥꯏ, BJPꯅ ꯃꯅꯤꯄꯨꯔꯗ ꯂꯩꯉꯥꯛ ꯄꯥꯏꯗ꯭ꯔꯤꯉꯩꯗ ꯃꯅꯤꯄꯨꯔ ꯑꯁꯤ ꯏꯁꯨ ꯀꯌꯥ ꯃꯥꯌꯣꯛꯅꯔꯝꯃꯤ꯫ ꯏꯟꯁꯔꯖꯦꯟꯁꯤꯒꯤ ꯏꯁꯨ, ꯁꯠꯗꯥꯎꯟ, ꯕꯟ ꯕ꯭ꯂꯣꯀꯦꯠ ꯀꯌꯥ ꯂꯩꯔꯝꯃꯤ꯫ ꯑꯗꯨꯕꯨ ꯍꯧꯖꯤꯛꯇꯤ CSOꯁꯤꯡ ꯑꯃꯗꯤ ꯁꯦꯟꯇꯔꯒꯤ ꯃꯇꯦꯡꯒ ꯂꯣꯏꯅꯅ ꯏꯁꯨ ꯈꯨꯗꯤꯡꯃꯛ ꯀꯣꯛꯂꯛꯂꯦ꯫ ꯑꯁꯥꯝ ꯑꯃꯗꯤ ꯃꯤꯖꯣꯔꯥꯝꯒ ꯂꯩꯅꯔꯤꯕ ꯕꯣꯔꯗꯔ ꯏꯁꯨꯒꯤ ꯃꯇꯥꯡꯗ ꯄꯜꯂꯗꯨꯅ ꯆꯤꯐ ꯃꯤꯅꯤꯁꯇꯔꯅ ꯍꯥꯏ, ꯊꯣꯛꯂꯤꯕ ꯈꯨꯗꯤꯡꯃꯛ ꯑꯁꯤ ꯄꯥꯎ ꯐꯥꯎꯗꯣꯛꯅꯗꯕꯗꯒꯤꯅꯤ꯫ ꯁ꯭ꯇꯦꯠ ꯑꯅꯤ ꯑꯁꯤꯒꯤ ꯏꯁꯨꯅ ꯑꯇꯣꯞꯄ ꯁ꯭ꯇꯦꯠꯇ ꯁꯣꯛꯍꯜꯂꯣꯏ ꯈꯜꯂꯤ꯫ ꯂꯩꯔꯤꯕ ꯈꯨꯗꯤꯡꯃꯛ ꯑꯁꯤ ꯑꯩꯈꯣꯏ ꯈꯨꯗꯤꯡꯃꯛꯀꯤꯅꯤ꯫ ꯃꯅꯤꯄꯨꯔꯗ ꯍꯧꯖꯤꯛ ꯑꯣꯏꯔꯤꯕ ꯀꯣꯚꯤꯗꯀꯤ ꯃꯇꯥꯡꯗ ꯄꯜꯂꯗꯨꯅ ꯆꯤꯐ ꯃꯤꯅꯤꯁꯇꯔꯅ ꯍꯥꯏ, ꯑꯣꯛꯁꯤꯖꯦꯟ ꯋꯥꯠꯄꯗꯒꯤ ꯂꯩꯈꯤꯗꯕ ꯑꯃꯠꯇ ꯌꯥꯎꯗꯦ꯫ ꯌꯨꯝꯊꯪꯅꯔꯤꯕ ꯁ꯭ꯇꯦꯠ ꯑꯁꯥꯝꯅ ꯑꯣꯛꯁꯤꯖꯦꯟ ꯁꯄ꯭ꯂꯥꯏ ꯇꯧꯕꯤꯗꯨꯅ ꯃꯇꯦꯡ ꯌꯥꯝꯅ ꯐꯖꯅ ꯄꯥꯡꯈꯤ꯫ ꯍꯧꯖꯤꯛꯇꯤ ꯃꯅꯤꯄꯨꯔꯁꯨ ꯃꯁꯥꯒꯤ ꯑꯣꯛꯁꯤꯖꯦꯟ ꯄꯨꯊꯣꯛꯆꯔꯦ꯫ ꯀꯣꯚꯤꯗ ꯂꯥꯏꯅꯥ ꯂꯥꯏꯆꯠ ꯑꯁꯤꯅ ꯃꯔꯝ ꯑꯣꯏꯔꯒ ꯁꯤꯕꯗꯤ ꯂꯩ, ꯑꯗꯨꯕꯨ ꯃꯗꯨ ꯀꯣꯃꯣꯔꯕꯤꯗꯤꯇꯤꯅ ꯃꯔꯨꯑꯣꯏꯕ ꯃꯔꯝꯅꯤ꯫ ꯁ꯭ꯇꯦꯠ ꯑꯁꯤꯗ ꯄꯣꯖꯤꯇꯤꯚ ꯀꯦꯁ ꯍꯦꯟꯒꯠꯂꯛꯄꯅ ꯁꯦꯟꯇꯔꯅ ꯚꯦꯛꯁꯤꯟ ꯍꯦꯟꯅ ꯊꯥꯕꯤꯔꯛꯅꯕꯁꯨ ꯐꯣꯡꯗꯣꯛꯈꯤ꯫ ꯅꯥꯀꯜ ꯑꯃꯔꯣꯝꯗ ꯁꯥꯏꯈꯣꯝ ꯃꯤꯔꯥꯕꯥꯏ ꯆꯅꯨ ꯑꯣꯈ꯭ꯔꯦ꯫ ꯄ꯭ꯔꯥꯏꯝ ꯃꯤꯅꯤꯁꯇꯔ ꯃꯣꯗꯤꯅ USꯇ ꯇ꯭ꯔꯦꯟ ꯇꯧꯕꯗ ꯆꯥꯎꯅ ꯃꯇꯦꯡ ꯄꯤꯕꯤꯈꯤ ꯃꯤꯔꯥꯕꯥꯏ꯫ ꯇꯣꯀꯤꯌꯣ ꯑꯣꯂꯤꯝꯄꯤꯛꯇ ꯁꯤꯜꯚꯔ ꯃꯦꯗꯜ ꯂꯧꯔꯛꯈ꯭ꯔꯕꯤ ꯋꯦꯠꯂꯤꯐꯇꯔ ꯁꯥꯏꯈꯣꯝ ꯃꯤꯔꯥꯕꯥꯏ ꯆꯅꯨ ꯉꯁꯤ ꯔꯦꯗ ꯍꯤꯜ ꯗꯤꯚꯤꯖꯟ ꯂꯩꯃꯈꯣꯡ ꯃꯤꯂꯤꯇꯔꯤ ꯁ꯭ꯇꯦꯁꯟꯗ ꯍꯔꯥꯎ ꯇꯌꯥꯝꯅ ꯑꯣꯛꯇꯨꯅ ꯏꯀꯥꯏ ꯈꯨꯝꯅꯕ ꯎꯠꯈ꯭ꯔꯦ꯫ ꯂꯣꯏꯅꯅ ꯏꯟꯗꯤꯌꯟ ꯑꯥꯔꯃꯤꯒꯤ ꯃꯥꯏꯀꯩꯗꯒꯤꯁꯨ ꯃꯤꯔꯥꯕꯥꯏꯕꯨ ꯃꯇꯨꯡ ꯂꯥꯛꯀꯗꯕꯁꯤꯡꯗ ꯍꯦꯟꯅ ꯃꯥꯏ ꯄꯥꯛꯄ ꯑꯣꯏꯔꯁꯅꯨ ꯍꯥꯏꯅ ꯐꯣꯡꯗꯣꯛꯈꯤ꯫ ꯑꯃꯔꯣꯝꯗ USꯇ ꯇ꯭ꯔꯦꯟ ꯇꯧꯅꯅꯕ ꯍꯣꯠꯅꯕꯗ ꯂꯩꯕꯥꯛ ꯑꯁꯤꯒꯤ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯅ ꯌꯥꯝꯅ ꯆꯥꯎꯅ ꯃꯇꯦꯡ ꯄꯥꯡꯈꯤ ꯍꯥꯏꯅ ꯁꯥꯏꯈꯣꯝ ꯃꯤꯔꯥꯕꯥꯏ ꯆꯅꯨꯅ ANIꯗ ꯐꯣꯡꯗꯣꯛꯈ꯭ꯔꯦ꯫ ꯃꯥꯅ ꯍꯥꯏ, ꯁꯣꯛꯇꯨꯅ ꯂꯩꯔꯤꯉꯩꯗ ꯑꯣꯂꯤꯝꯄꯤꯛ ꯁꯔꯨꯛ ꯌꯥꯕ ꯉꯝꯅꯅꯕ ꯄ꯭ꯔꯥꯏꯝ ꯃꯤꯅꯤꯁꯇꯔꯅ ꯃꯇꯦꯡ ꯄꯥꯡꯗꯨꯅ ꯂꯥꯛꯈꯤ ꯍꯥꯏꯅ ꯃꯣꯗꯤꯕꯨ ꯊꯥꯒꯠꯄ ꯐꯣꯡꯗꯣꯛꯈꯤ꯫ ꯑꯔꯣꯏꯕꯗ ꯀꯟꯇꯦꯟꯠꯁꯤꯡ ꯑꯁꯤꯒꯤ ꯃꯔꯨꯑꯣꯏꯕ ꯄꯥꯎ ꯈꯔ ꯑꯁꯤꯕꯨ ꯄꯥꯎ ꯇꯝꯖꯔꯤꯕ ꯃꯅꯤꯄꯨꯔ ꯂꯣꯀꯦꯜ ꯅ꯭ꯌꯨꯁ ꯌꯨꯇꯨꯕ ꯆꯦꯅꯦꯜ ꯑꯃꯗꯤ ꯐꯦꯁꯕꯨꯛ ꯄꯦꯖ ꯑꯁꯤꯗꯒꯤ ꯌꯦꯡꯕꯤꯔꯤꯕ ꯄꯨꯝꯅꯃꯛꯄꯨ ꯊꯥꯒꯠꯆꯔꯤ꯫ ꯆꯦꯅꯦꯜ ꯑꯁꯤꯅ ꯑꯗꯣꯝꯗ ꯀꯥꯟꯅꯔꯕꯗꯤ ꯁꯕꯁꯀ꯭ꯔꯥꯏꯕ ꯇꯧꯕꯤꯗ꯭ꯔꯤꯕꯁꯤꯡꯅ ꯁꯕꯁꯀ꯭ꯔꯥꯏꯕ ꯇꯧꯕꯤꯔꯝꯃꯨ, ꯂꯣꯏꯅꯅ ꯂꯥꯏꯛ ꯑꯦꯟ ꯁꯤꯌꯔ ꯇꯧꯕꯁꯨ ꯀꯥꯎꯕꯤꯒꯅꯨ꯫ ꯄꯨꯝꯅꯃꯛꯄꯨ ꯑꯃꯨꯛ ꯍꯟꯅ ꯊꯥꯒꯠꯆꯔꯤ꯫